ꯅꯈꯣꯏ ꯂꯣꯏꯅ ꯇꯨꯝꯅꯈ꯭ꯔꯕ꯭ꯔꯥ? ꯑꯩ ꯅꯍꯤ ꯗꯤꯜꯁꯤꯃ ꯑꯩ ꯚꯤꯗꯤꯑꯣ ꯑꯃ ꯐꯥꯎꯕ ꯑꯩ ꯑꯞꯂꯣꯗ ꯇꯧꯖꯗꯦ꯫ ꯁꯦꯡꯅ ꯍꯥꯏꯕꯗ ꯃꯌꯥꯝꯗ ꯑꯩ ꯏꯁꯥ ꯈꯨꯠ ꯁꯦꯂꯦꯟꯗꯔꯅꯤ꯫ ꯑꯗꯣ ꯋꯥꯈꯜꯁꯤ ꯈꯖꯤꯛꯇꯪ ꯅꯨꯡꯉꯥꯏꯇ꯭ꯔꯦ꯫ ꯋꯥꯈꯜꯁꯦ ꯈꯖꯤꯛꯇꯪ ꯅꯨꯡꯉꯥꯏꯇ꯭ꯔꯦ꯫ ꯁꯦꯡꯅ ꯍꯥꯏꯕꯗ ꯑꯩꯅ ꯇꯧꯈꯤꯕ ꯊꯧꯗꯣꯛ ꯈꯖꯤꯛꯇꯪ ꯑꯂꯥꯜꯕ ꯈꯖꯤꯛꯇꯪ ꯌꯥꯎꯈ꯭ꯔꯦ꯫ ꯑꯗꯣ ꯃꯌꯥꯝꯅ ꯉꯥꯛꯄꯤꯌꯨ, ꯑꯗꯨ ꯈꯛꯇꯅꯤ꯫ ꯑꯗꯨ ꯀꯅꯥꯝꯇꯅ ꯑꯩꯒꯤ ꯏꯊꯛꯇ ꯄ꯭ꯔꯦꯁꯥꯔꯁꯨ ꯄꯤꯔꯛꯄ ꯂꯩꯇꯦ꯫ ꯀꯅꯥꯝꯇꯅ ꯅꯪ ꯀꯔꯤꯒꯨꯝꯕ ꯋꯥ ꯑꯃ ꯍꯥꯏꯗꯣꯔꯛꯎ ꯍꯥꯏꯕꯁꯨ ꯑꯩꯉꯣꯟꯗ ꯂꯩꯖꯗꯦ꯫ ꯏꯁꯥꯅ ꯏꯁꯥꯒꯤ ꯇꯔꯞꯇꯒꯤ ꯑꯩꯈꯣꯏꯒꯤ ꯂꯥꯏꯔꯤꯛꯅ ꯌꯥꯗꯕ ꯊꯧꯗꯣꯛ ꯈꯖꯤꯛꯇꯪ, ꯂꯥꯏꯔꯤꯛ ꯂꯥꯏꯁꯨꯅ ꯌꯥꯗꯕ ꯊꯧꯗꯣꯛ ꯈꯖꯤꯛꯇꯪ ꯆꯤꯜꯁꯤꯗꯒꯤ ꯊꯣꯛꯈ꯭ꯔꯦ꯫ ꯑꯗꯨꯅ ꯋꯥꯈꯜꯁꯦ ꯅꯨꯡꯉꯥꯏꯇ꯭ꯔꯦ, ꯁꯦꯡꯅ ꯍꯥꯏꯕꯗ꯫ ꯀꯔꯤꯒꯤ ꯍꯥꯏꯕꯗꯤ ꯏꯟꯁꯥꯟ ꯃꯤ ꯑꯃꯗ ꯏꯟꯁꯥꯟ ꯃꯤ ꯑꯃꯒꯤ ꯃꯊꯛꯇ ꯐꯠꯇ ꯂꯛꯇ ꯉꯥꯡꯕꯁꯦ, ꯁꯤ ꯉꯥꯡꯍꯟꯅꯤꯡꯗꯦ꯫ ꯀꯅꯥꯅꯣ ꯑꯃ ꯂꯥꯏꯚ ꯂꯩꯔꯁꯦ, ꯏꯇꯥꯎ ꯀꯅꯥꯅꯣ ꯍꯥꯏꯅ ꯏꯕꯤꯔꯛꯎꯗꯅ꯫ ꯀꯅꯥꯅꯣ ꯈꯪꯕꯗꯤ ꯌꯥꯏꯗꯅ꯫ ꯀꯅꯥ ꯀꯅꯥꯅꯣ? ꯇꯨꯝꯅꯕꯕꯨꯗꯤ ꯃꯇꯝ ꯌꯧꯈ꯭ꯔꯦꯗ, ꯄꯨꯡ 7:30, 8:30, 9:30, ꯄꯨꯡ 10 ꯌꯧꯔꯦ꯫ ꯄꯨꯡ 10ꯗꯗꯤ ꯇꯨꯝꯅꯔꯝꯃꯅꯤ꯫ ꯑꯩꯈꯣꯏ ꯀꯁꯥꯔꯂꯣꯝꯗꯗꯤ ꯃꯌꯥꯝ ꯑꯃ ꯇꯨꯝꯅꯔꯝꯃꯅꯤ꯫ ꯑꯇꯩ ꯑꯇꯩꯗꯁꯨ ꯇꯨꯝꯅꯔꯝꯃꯅꯤ, ꯑꯩꯅ ꯈꯪꯉꯤ꯫ ꯇꯨꯝꯅꯔꯝꯕꯩ ꯆꯥꯟꯁ ꯂꯩ꯫ ꯑꯗꯨ ꯑꯩꯁꯨ ꯑꯦꯌꯥꯔꯄꯣꯔꯠ ꯆꯠꯀꯦ ꯍꯥꯏꯅ ꯊꯣꯛꯂꯛꯏꯕꯅꯤ꯫ ꯑꯗꯨ ꯁꯣꯔꯣꯛ ꯃꯩꯔꯣꯛꯇꯨꯗ ꯌꯨ ꯒꯟꯖꯥ ꯊꯛꯇꯅ ꯂꯩꯇ꯭ꯔꯁꯨ ꯀꯝꯄꯅꯤ ꯑꯆꯧ ꯑꯆꯧꯕꯒꯤ ꯚꯤꯖꯥ ꯃꯌꯥꯝ ꯑꯃ ꯊꯣꯛꯈ꯭ꯔꯕꯅꯤ꯫ ꯑꯍꯩ ꯂꯥꯛꯇꯅ ꯁꯣꯔꯣꯛ ꯃꯩꯔꯣꯛꯇꯨꯗ ꯍꯥꯏꯗꯅ ꯂꯩꯇ꯭ꯔꯁꯨ ꯃꯨꯅꯥꯐꯤꯛ ꯃꯆꯥ ꯃꯈꯩꯗꯨ ꯂꯥꯛꯇꯅ ꯁꯣꯛꯍꯧꯔꯣꯗꯅ꯫ ꯁꯣꯛꯍꯧꯔꯣꯕ꯫ ꯃꯨꯅꯥꯐꯤꯛ ꯍꯥꯏꯒꯕ ꯍꯥꯏꯗ꯭ꯔꯗꯤ ꯌꯥꯔꯣꯏꯗꯧꯔꯤꯕ꯫ ꯁꯣꯔꯣꯛꯇꯨꯗ ꯌꯨ ꯂꯥꯡ ꯒꯟꯖꯥ ꯇꯨꯟꯖꯥ ꯊꯛꯇꯅ ꯂꯩꯇ꯭ꯔꯁꯨ ꯁꯨꯔꯣ ꯂꯥꯎ꯫ ꯚꯤꯖꯥ ꯃꯌꯥꯝ ꯑꯃ ꯊꯣꯛꯈ꯭ꯔꯕꯅꯤ꯫ ꯃꯁꯤꯡ ꯃꯈꯥ ꯂꯩꯇꯃꯩ ꯁꯨꯔꯣ ꯂꯥꯎ꯫ ꯗꯤꯜꯂꯤ ꯕꯣꯝꯕꯦꯗ ꯔꯤꯝꯅꯥꯕ ꯊꯣꯛꯂꯛꯇꯅ ꯁꯨꯔꯣꯕ, ꯑꯗꯨꯅ ꯀꯥꯟꯅꯩ ꯌꯥꯕ꯫ ꯆꯥꯛ ꯆꯥꯔꯦ, MD ꯇꯜꯍꯥ, ꯆꯥꯛ ꯆꯥꯔꯦ, ꯃꯣꯍꯝꯃꯗ ꯇꯜꯍꯥ꯫ ꯏꯇꯥꯎ ꯆꯥꯛ ꯆꯥꯔꯦ꯫ ꯑꯩꯅ ꯍꯥꯏꯔꯤ ꯃꯈꯩꯁꯦ ꯃꯌꯥꯝ ꯋꯥꯔꯧꯕ ꯌꯥꯗꯦ꯫ ꯁꯣꯔꯣꯛ ꯃꯩꯔꯣꯛꯇ ꯍꯥꯏꯗꯅ ꯈꯣꯠꯇꯅ ꯂꯦꯃꯥ ꯆꯥꯗꯅ ꯂꯩꯕ ꯃꯈꯩꯗꯣ, ꯑꯗꯨ ꯃꯈꯩꯗꯨꯅꯤ ꯈꯔ ꯍꯥꯏꯔꯤꯁꯦ꯫ ꯍꯥꯏꯗꯕ ꯌꯥꯗꯦ꯫ ꯍꯥꯏꯗꯕ ꯌꯥꯗꯦ꯫ ꯁꯣꯔꯣꯛ ꯃꯩꯔꯣꯛꯇ ꯄꯩꯁꯥ ꯂꯤꯀꯣꯜꯗꯨ ꯇꯥꯜꯍꯧ꯫ ꯆꯍꯤꯅ ꯄꯩꯁꯥ, ꯆꯍꯤꯁꯦ ꯉꯥꯏꯗꯕꯅꯤ ꯃꯤꯕꯨ, ꯈꯪꯉꯤꯕ꯭ꯔꯥ? ꯆꯍꯤ 30 ꯁꯨꯈ꯭ꯔꯗꯤ ꯂꯣꯏꯈ꯭ꯔꯕꯅꯤ ꯃꯄꯨꯟꯁꯤ꯫ ꯀꯗꯥꯏꯗꯁꯨ ꯆꯟꯅꯈꯤꯗ꯭ꯔꯕꯅꯤ꯫ ꯈꯔ ꯋꯥꯠꯂꯤ, ꯈꯔ ꯋꯥꯠꯂꯤ, ꯑꯗꯨ ꯍꯌꯦꯡ ꯁꯨꯅꯤ, ꯍꯪꯆꯤꯠ ꯁꯨꯅꯤ ꯍꯥꯏꯅ ꯂꯩꯕꯗꯣ, ꯃꯥ ꯑꯗꯨꯝ ꯃꯨꯠꯈ꯭ꯔꯅꯤꯃꯤ, ꯁꯤꯃ ꯈꯪꯉꯨ꯫ ꯑꯗꯣ ꯑꯩꯅ ꯂꯥꯏꯚ ꯊꯣꯛꯂꯛꯏ ꯈꯣꯠꯇꯅ ꯑꯃ ꯑꯃ ꯃꯌꯥꯝ ꯉꯥꯡꯈꯤꯗꯣ꯫ ꯌꯥꯝꯅ ꯆꯞꯄꯤꯁꯤ ꯑꯩ ꯒꯥꯔꯤ ꯊꯧꯔꯤ, ꯏꯇꯥꯎꯕꯤ꯫ ꯑꯩ ꯒꯥꯔꯤ ꯊꯧꯔꯤ, ꯃꯥꯗ꯭ꯔꯩꯗꯤ ꯉꯥꯏꯈꯣ, ꯃꯤꯅꯤꯠ ꯑꯃꯈꯛꯇ ꯉꯥꯏꯈꯣ꯫ ꯂꯥꯏꯟ ꯑꯃꯈꯛꯇ ꯇꯧꯒꯦ꯫ ꯆꯞꯀꯅꯤ ꯍꯥꯏꯕ ꯍꯧꯖꯤꯛ ꯊꯥꯖꯗ꯭ꯔꯦ, ꯈꯖꯤꯛꯇꯪ ꯀꯣꯝꯂꯝꯃꯅꯤ ꯌꯦꯡꯉꯨ꯫ ꯑꯗꯨꯅꯤ ꯍꯥꯏꯔꯤꯁꯦ, ꯅꯝꯃꯅꯤ ꯌꯦꯡꯉꯨ꯫ ꯑꯗꯨꯅꯤ ꯍꯥꯏꯔꯤꯁꯦ, ꯅꯍꯤꯁꯨ ꯏꯇꯥꯎ ꯑꯃꯈꯛꯅ ꯍꯥꯏꯔꯛꯏ, ꯚꯤꯖꯥ ꯃꯌꯥꯝ ꯑꯃꯁꯨ ꯂꯥꯛꯇꯅ ꯂꯩ, ꯃꯗꯨ ꯀꯥꯏ ꯅꯪꯒꯤ ꯃꯤ ꯃꯈꯩꯗꯣ ꯍꯧꯖꯤꯛꯐꯥꯎ ꯀꯔꯤꯝꯇ ꯀꯣꯟꯇꯦꯛ ꯐꯥꯟꯇꯦꯛ ꯑꯃ ꯇꯧꯔꯛꯇꯦ꯫ ꯑꯗꯨꯅꯤ ꯑꯇꯥꯅ ꯌꯥꯝ ꯀꯟꯅ ꯁꯥꯎꯔꯛꯑꯦꯕ꯫ ꯑꯗꯣ ꯑꯩꯈꯣꯏꯅ ꯅꯍꯥꯟꯗꯩ ꯑꯩꯅ ꯂꯥꯎꯔꯤꯁꯤꯗꯤ, ꯐꯦꯁꯕꯨꯛꯇ, ꯌꯨꯇꯨꯕꯇ ꯂꯥꯎꯔꯤꯁꯤꯗꯤ ꯑꯗꯨꯝ ꯑꯩꯁꯤꯗꯤ ꯑꯄꯪꯕꯗ ꯇꯥꯍꯧꯔꯦꯅꯦ꯫ ꯑꯄꯪꯕꯗ ꯇꯥꯍꯧꯔꯕ꯫ ꯂꯥꯛꯇꯅ ꯈꯣꯠꯇꯅ, ꯏꯁ, ꯌꯥꯝꯅ ꯍꯥꯏꯅꯤꯡꯉꯤꯗ, ꯌꯥꯝ ꯆꯩꯅꯤꯡꯉꯤꯗ, ꯎꯄꯥꯏ ꯂꯩꯇꯦ, ꯑꯩ ꯆꯩꯔꯔꯣꯏ ꯀꯥꯏꯅ, ꯃꯆꯤꯜ ꯑꯀꯥꯝꯕ ꯆꯩꯔꯔꯣꯏ ꯀꯥꯏꯅ ꯀꯁꯝ ꯀꯤꯔꯥ ꯆꯥꯔꯒꯅ ꯑꯩꯅ ꯊꯣꯛꯂꯛꯏꯁꯦ꯫ ꯃꯃꯥꯡꯉꯩꯗ ꯚꯤꯗꯤꯑꯣ ꯈꯔꯗꯁꯨ ꯋꯥ ꯈꯔ ꯆꯥꯎꯈꯤꯕ ꯌꯥꯎꯔꯤ ꯑꯩꯅ꯫ ꯑꯗꯨ ꯕꯤꯜꯀꯨꯜ ꯏꯁꯂꯥꯝꯅ ꯌꯥꯔꯝꯗ꯭ꯔꯦ, ꯑꯩꯈꯣꯏꯒꯤ ꯀꯨꯔꯥꯟ ꯑꯃꯁꯨꯡ ꯍꯗꯤꯁꯅ ꯁꯨꯛꯌꯥ ꯌꯥꯔꯝꯗ꯭ꯔꯦ꯫ ꯃꯤ ꯑꯃꯕꯨ ꯆꯩꯕ ꯈꯣꯠꯄ ꯍꯥꯏꯕꯁꯦ ꯁꯨꯛꯌꯥ ꯌꯥꯔꯝꯗ꯭ꯔꯦ꯫ ꯃꯤ ꯑꯃꯕꯨ ꯃꯕꯨꯛ ꯅꯥꯍꯜꯕ ꯍꯥꯏꯕꯁꯦ ꯁꯨꯛꯌꯥ ꯍꯦꯛ ꯌꯥꯔꯝꯗ꯭ꯔꯦ꯫ ꯃꯤꯕꯨ ꯃꯕꯨꯛ ꯅꯥꯕ ꯋꯥ ꯍꯥꯏꯕꯁꯦ ꯁꯨꯛꯌꯥ ꯌꯥꯔꯝꯗ꯭ꯔꯦ꯫ ꯑꯗꯨꯅ ꯑꯩ ꯑꯔꯥꯡꯗꯒꯤ ꯀꯣꯛꯁꯤ ꯄꯨꯔꯥ ꯎꯪꯗꯅ ꯂꯩꯔꯤꯕꯅꯤ ꯁꯨꯝ꯫ ꯑꯩꯅ ꯇꯧꯈ꯭ꯔꯤꯁꯦ ꯀꯔꯤ ꯄꯣꯠꯅꯣ? ꯑꯩ ꯁꯤꯝꯄꯜꯗ, ꯅꯣꯔꯃꯦꯜꯗ ꯚꯤꯗꯤꯑꯣ ꯁꯦꯝꯖꯔꯝꯕ ꯑꯩꯅ ꯀꯔꯝꯕ ꯂꯝꯕꯤꯗꯅꯣ ꯑꯩꯅ ꯆꯠꯈ꯭ꯔꯤꯁꯦ ꯍꯥꯏꯅ ꯑꯔꯥꯡꯗꯩ ꯈꯜꯂꯤꯕꯅꯤ ꯑꯩ꯫ ꯑꯗꯨꯅ ꯑꯩ ꯗꯤꯜ ꯑꯃ ꯑꯩ ꯚꯤꯗꯤꯑꯣ ꯊꯥꯡꯒꯠꯂꯛ ꯇꯥꯕ꯫ ꯑꯔꯥꯡꯗꯩ ꯄꯨꯔꯥ ꯑꯩ ꯀꯣꯛꯁꯦ ꯐꯖꯅ ꯂꯩꯗꯅ ꯂꯩꯔꯤꯕꯅꯤ꯫ ꯁꯦꯡꯅ ꯍꯥꯏꯕꯗ ꯋꯥꯈꯜꯁꯦ ꯅꯨꯡꯉꯥꯏꯔꯛꯇ꯭ꯔꯤꯕ, ꯊꯃꯣꯏꯁꯦ꯫ ꯊꯃꯣꯏꯁꯦ ꯉꯥꯡꯊꯣꯛꯈꯤꯕꯗꯣ, ꯃꯤꯁꯤꯅ ꯃꯕꯨꯛ ꯅꯥꯔꯝꯈꯤꯅꯤꯔꯥ, ꯃꯤꯁꯤꯅ ꯑꯩꯕꯨ ꯐꯠꯇꯕ ꯈꯜꯂꯝꯒꯗ꯭ꯔꯥ ꯍꯥꯏꯅ ꯍꯧꯖꯤꯛꯇꯤ ꯋꯥꯈꯜꯁꯦ ꯈꯜꯂꯛꯏꯕꯅꯤ ꯑꯩ꯫ ꯃꯌꯥꯝ ꯋꯥꯔꯧꯕꯤꯕ ꯌꯥꯗꯦ, ꯑꯩꯒꯤ ꯇꯔꯞꯇꯒꯤ ꯅꯤ꯫ ꯀꯔꯤꯒꯨꯝꯕ ꯋꯥ ꯍꯦꯟꯖꯜꯈꯤꯕ ꯌꯥꯎꯕ ꯇꯥꯔꯒꯁꯨ, ꯑꯩꯈꯣꯏ ꯏꯆꯤꯟ ꯏꯅꯥꯎ, ꯃꯩꯇꯩ ꯏꯆꯤꯟ ꯏꯅꯥꯎ, ꯑꯗꯨꯗꯩꯗꯤ ꯀꯨꯀꯤ ꯏꯆꯤꯟ ꯏꯅꯥꯎ, ꯃꯈꯣꯏ ꯄꯨꯝꯅꯃꯛꯇ ꯕꯤꯜꯀꯨꯜ ꯋꯥꯔꯧꯕꯤꯕ ꯌꯥꯗꯦ꯫ ꯈꯖꯤꯛꯇꯪ ꯁꯥꯎꯗꯅ ꯉꯥꯡꯊꯣꯛꯈꯤꯕ ꯉꯥꯛꯇꯅꯤ, ꯁꯦꯡꯅ ꯍꯥꯏꯕꯗ꯫ ꯑꯗꯨꯗ ꯁꯤꯒꯤ ꯑꯃꯨꯛ ꯔꯤꯜ ꯁꯦꯝꯂꯛꯀꯅꯤ, ꯅꯁꯤꯔꯅ ꯃꯩꯇꯩ ꯄꯥꯉꯜ ꯑꯃꯨꯛ ꯂꯥꯟꯊꯣꯔꯛꯂꯦ ꯍꯥꯏꯅ꯫ ꯑꯗꯨꯒꯤ ꯋꯥ ꯅꯠꯇꯦ ꯌꯥꯏꯁꯅꯥ, ꯑꯩꯉꯣꯟꯗ ꯀꯅꯥꯝꯇꯅꯁꯨ ꯀꯔꯤꯝꯇ ꯍꯥꯏꯔꯛꯄ ꯂꯩꯇꯦ꯫ ꯑꯩ ꯏꯇꯣꯝꯇ ꯏꯁꯥꯅ ꯋꯥꯈꯜꯁꯦ ꯈꯜꯂꯛꯂꯦꯒ, ꯉꯁꯥꯏ ꯃꯨꯁꯜꯃꯥꯟ ꯀꯧꯕꯅꯤꯅ, ꯏꯁꯂꯥꯝꯗ ꯂꯩꯕ ꯀꯧꯕꯅꯤꯅ, ꯑꯩꯅ ꯉꯥꯡꯈ꯭ꯔꯤꯗꯨ ꯁꯣꯏꯈ꯭ꯔ ꯃꯥꯜꯂꯦ, ꯈꯤꯇꯪ ꯍꯦꯟꯖꯜꯈ꯭ꯔ ꯃꯥꯜꯂꯦ ꯍꯥꯏꯅꯅꯦ, ꯒ꯭ꯌꯥꯟꯁꯦ ꯇꯥꯔꯛꯄꯩ ꯋꯥꯅꯤ, ꯈꯪꯉꯤꯕ꯭ꯔꯥ? ꯑꯗꯨꯒ ꯃꯤꯅ ꯀꯔꯥꯏ ꯑꯩꯉꯣꯟꯗ ꯄ꯭ꯔꯦꯁꯥꯔ ꯇꯧꯔꯛꯄꯒꯤ ꯋꯥ ꯂꯩꯇꯦ꯫ ꯁꯦꯡꯅ ꯍꯥꯏꯕꯗ, ꯑꯩ ꯏꯇꯣꯝꯇ ꯏꯁꯥꯅ ꯋꯥꯈꯜꯁꯦ ꯈꯜꯂꯛꯂꯦꯒꯅꯦ, ꯂꯥꯏꯟ ꯑꯃꯗ ꯇꯥꯖꯔꯛꯏꯕꯅꯤ꯫ ꯑꯗꯣ ꯃꯌꯥꯝ ꯋꯥꯔꯧꯕꯤꯕ ꯌꯥꯗꯦ, ꯍꯦꯟꯖꯜꯈꯤꯕ ꯋꯥꯁꯨ ꯀꯣꯡꯒꯥꯏ ꯑꯃ ꯉꯥꯎꯈ꯭ꯔꯦ, ꯉꯥꯡꯈ꯭ꯔꯦ, ꯑꯗꯨꯗꯩ ꯆꯤꯜꯈꯥꯁꯨ ꯈꯔ ꯀꯥꯝꯈ꯭ꯔꯦ꯫ ꯑꯗꯣ ꯕꯤꯜꯀꯨꯜ ꯑꯩ ꯏꯁꯥꯅ ꯏꯁꯥ ꯇꯣꯕꯥ ꯇꯧꯖꯔꯤꯕꯅꯤ, ꯁꯦꯡꯅ ꯍꯥꯏꯕꯗ꯫ ꯕꯤꯜꯀꯨꯜ ꯍꯥꯏꯐꯝ ꯊꯣꯛꯇꯦ, ꯉꯥꯡꯐꯝ ꯊꯣꯛꯇꯦ꯫ ꯁꯥꯎꯗꯅ ꯉꯁꯥꯏ ꯇꯧꯅꯔꯤꯕ ꯃꯌꯥꯝꯁꯤ ꯎꯔꯒ, ꯑꯗꯨꯒ ꯁꯔꯀꯥꯔꯅ ꯑꯦꯛꯁꯟ ꯂꯧꯕꯤꯗꯕꯁꯤꯗ ꯅꯨꯡꯉꯥꯏꯇꯗꯅ ꯉꯥꯡꯊꯣꯛꯈꯤꯕ ꯉꯥꯛꯇꯅꯤ꯫ ꯑꯁꯤ ꯃꯌꯥꯝ ꯋꯥꯔꯧꯕꯤꯕ ꯇꯧꯕꯤꯒꯅꯨ꯫ ꯁꯦꯡꯅ ꯍꯥꯏꯕꯗ ꯂꯣꯏꯅꯃꯛ ꯑꯩꯈꯣꯏ ꯑꯃꯠꯇꯅꯤ꯫ ꯁꯤꯗ ꯀꯅꯥꯝꯇꯕꯨ ꯀꯅꯥꯝꯇꯅ ꯍꯦꯜꯂꯦ ꯍꯥꯏꯕ, ꯂꯣꯏꯅ ꯏꯟꯁꯥꯟ ꯃꯤ ꯉꯥꯛꯇꯅꯤ, ꯃꯊ꯭ꯋꯥꯏ ꯄꯥꯟꯕ ꯖꯤꯕ ꯉꯥꯛꯇꯅꯤ꯫ ꯑꯁꯤꯗ ꯋꯥꯔꯧꯕꯤꯕ ꯌꯥꯗꯦ, ꯁꯦꯡꯅ ꯍꯥꯏꯕꯗ, ꯃꯤꯑꯣꯏ ꯄꯨꯝꯅꯃꯛ꯫ ꯑꯗꯨꯒ ꯑꯗꯨꯗꯩꯗꯤ ꯑꯩꯈꯣꯏꯒꯤ ꯁꯣꯁꯦꯜ ꯃꯦꯗꯤꯌꯥꯗ ꯑꯃꯕꯨ ꯑꯃꯅ ꯆꯩꯅꯕꯁꯦ ꯑꯩꯈꯣꯏ ꯆꯩꯅꯔꯔꯣꯏꯁꯤ, ꯁꯦꯡꯅ ꯍꯥꯏꯕꯗ꯫ ꯁꯤ ꯌꯥꯝ ꯅꯨꯡꯉꯥꯏꯇꯦ꯫ ꯐꯖ ꯐꯖꯕ ꯚꯤꯗꯤꯑꯣ ꯁꯦꯝꯂꯦꯒ ꯃꯌꯥꯝꯅꯁꯨ ꯌꯦꯡꯕ ꯌꯥꯕ, ꯅꯍꯥ ꯅꯨꯄꯤꯅꯁꯨ ꯌꯦꯡꯕ ꯌꯥꯕ, ꯆꯥꯎꯈꯠꯂꯛꯏꯕ ꯑꯉꯥꯡꯃꯈꯩꯅꯁꯨ ꯌꯦꯡꯕ ꯌꯥꯕ ꯑꯁꯤꯒꯨꯝꯕ ꯚꯤꯗꯤꯑꯣ ꯁꯦꯝꯕꯤꯁꯤ꯫ ꯑꯦꯛ ꯅꯝꯕꯔꯗ꯫ ꯗꯨꯏ ꯅꯝꯕꯔꯗ, ꯍꯧꯖꯤꯛꯀꯤ ꯑꯉꯥꯡ ꯃꯈꯩ ꯂꯥꯏꯔꯤꯛ ꯂꯥꯏꯁꯨ ꯁꯣꯟꯗ꯭ꯔꯤꯕ, ꯑꯗꯨꯗꯩꯗꯤ ꯍꯧꯖꯤꯛ ꯚꯤꯖꯥ ꯍꯥꯏꯔꯦ ꯃꯌꯥꯝ ꯑꯃ ꯂꯩꯔꯦ꯫ ꯀꯩꯗꯧꯗꯅ ꯂꯩꯔꯤꯕꯅꯣ? ꯀꯩꯗꯧꯗꯅ ꯂꯩꯔꯤꯕꯅꯣꯕ? ꯚꯤꯖꯥ ꯍꯥꯏꯔꯦ ꯃꯌꯥꯝ ꯑꯃ ꯍꯥꯏꯔꯛꯂꯦ꯫ ꯁꯨꯝꯁꯤꯠ ꯁꯤꯠꯀꯦꯔꯥ, ꯂꯦꯕꯔ ꯁꯨꯒꯦꯔꯥ, ꯒꯥꯔꯤ ꯊꯧꯒꯦꯔꯥ, ꯇ꯭ꯔꯥꯛ ꯊꯧꯒꯦꯔꯥ, ꯀꯔꯤ ꯊꯧꯒꯦꯒꯤ ꯚꯤꯖꯥꯅ ꯄꯩꯔꯦ ꯍꯥꯏꯅ ꯑꯩꯉꯣꯟꯗ ꯍꯥꯏꯔꯛꯂꯦ꯫ ꯂꯦꯕꯔꯒꯤ ꯑꯃꯒꯤ꯫ ꯑꯗꯨ ꯀꯔꯥꯏ ꯌꯥꯕ ꯃꯤ? ꯋꯥꯂꯦꯀꯨꯝ ꯑꯁꯂꯥꯝ꯫ ꯖꯨꯕꯦꯔ ꯚꯥꯏ, ꯌꯥꯝꯅ ꯁꯥꯡꯈ꯭ꯔꯦꯗ ꯅꯪꯅ ꯂꯥꯛꯈꯤꯗ꯭ꯔꯤꯁꯦ꯫ ꯅꯍꯤꯗꯤ ꯑꯛꯇꯥ ꯕꯤꯛꯇꯥ ꯀꯔꯣꯝꯗꯒꯤꯅꯣ? ꯃꯣꯜꯕꯤ ꯖꯨꯕꯦꯔ ꯚꯥꯏ, ꯁꯂꯥꯝ ꯑꯂꯩꯀꯨꯝ꯫ ꯌꯥꯝꯅ ꯁꯥꯡꯈ꯭ꯔꯦ ꯆꯪꯂꯛꯇꯕ ꯅꯍꯤ ꯑꯛꯇꯥꯕꯤꯛꯇ꯫ ꯋꯥꯂꯩꯀꯨꯝ ꯑꯁꯂꯥꯝ꯫ ꯐꯨꯠꯕꯣꯜ, ꯐꯨꯠꯕꯣꯜ ꯏꯇꯥꯎ, ꯀꯥꯏꯋꯥꯏꯒꯤꯅꯣ ꯅꯍꯥꯛꯄꯣ? ꯑꯗꯨꯅꯤ ꯅꯈꯣꯏ ꯃꯌꯥꯝꯁꯨ ꯈꯪꯉꯨ, ꯃꯤ ꯃꯕꯨꯛ ꯅꯥꯕ ꯋꯥ ꯑꯃꯨꯛ ꯐꯥꯎ ꯉꯥꯡꯒꯅꯨꯀꯣ꯫ ꯃꯤ ꯃꯕꯨꯛ ꯅꯥꯕ ꯍꯥꯏꯕꯁꯦ, ꯃꯤꯒꯤ ꯃꯕꯨꯛꯁꯤ ꯅꯥꯈ꯭ꯔꯗꯤꯅꯦ, ꯌꯥꯝꯅ ꯕꯦꯔꯥ ꯊꯥꯡꯉꯤ꯫ ꯑꯣ, ꯂꯥꯏꯔꯤꯛ ꯇꯥꯛꯄ ꯂꯣꯏꯔꯛꯄꯇꯅꯤ ꯉꯥꯏꯔꯤꯌꯦ꯫ ꯅꯠꯇꯦ, ꯂꯥꯏꯔꯤꯛꯁꯤ ꯀꯔꯤꯅꯣ? ꯑꯩꯈꯣꯏꯒꯤ ꯀꯨꯔꯥꯟ ꯑꯃꯁꯨꯡ ꯍꯗꯤꯁꯂ, ꯅꯍꯣꯏ ꯁ꯭ꯀꯨꯜꯒꯤ ꯂꯥꯏꯔꯤꯛꯂ ꯀꯔꯤꯅꯣ? ꯃꯥꯅꯤ, ꯃꯥꯅꯤ, ꯑꯦꯛꯗꯝ ꯑꯩ ꯍꯧꯖꯤꯛꯇ ꯑꯩꯅꯦ ꯑꯔꯥꯡꯗꯒꯤ ꯑꯩ ꯀꯣꯛꯁꯦ ꯄꯨꯔꯥ ꯁꯥꯗꯅ ꯂꯩꯔꯤꯕꯅꯤ꯫ ꯑꯩꯅ ꯀꯩꯅꯣ ꯇꯧꯈ꯭ꯔꯤꯁꯦ ꯍꯥꯏꯅ꯫ ꯀꯔꯤꯒꯤ ꯍꯥꯏꯕꯗꯤ ꯑꯩꯁꯦ ꯏꯆꯝ ꯆꯝꯅ ꯑꯗꯨꯝ ꯄꯥꯎ ꯂꯥꯡ ꯄꯤꯖꯔꯝꯕꯅꯤ, ꯒꯥꯖꯥꯔꯣꯝꯗ ꯑꯃ, ꯑꯗꯩꯗꯤ ꯐꯤꯂꯤꯁꯇꯤꯟ ꯂꯣꯝꯗ ꯍꯧꯖꯤꯛ ꯂꯥꯟ ꯂꯥꯡ ꯇꯧꯅꯔꯤꯁꯦ, ꯑꯗꯩꯗꯤ ꯃꯤꯗꯜ ꯏꯁ ꯑꯃ ꯑꯃꯒꯤ ꯄꯥꯎꯁꯦ꯫ ꯑꯗꯨ ꯀꯔꯣꯝꯗꯒꯤ ꯗꯣꯁꯥꯅꯣ, ꯑꯩꯅ ꯀꯔꯣꯝꯗꯅꯣ ꯆꯪꯗꯅ ꯑꯃꯕꯨꯁꯨ ꯑꯃꯕꯨꯁꯨ ꯑꯩꯅ ꯆꯩ ꯈꯣꯠꯇꯅ ꯇꯧꯔꯨꯔꯤꯁꯦ꯫ ꯑꯔꯥꯡꯗꯒꯤ ꯑꯗꯨꯝ ꯇꯨꯝꯅ ꯍꯤꯞꯅ ꯍꯤꯞꯅ ꯈꯜꯂꯤꯕꯅꯤ, ꯀꯩꯅꯣ ꯑꯩꯅ ꯇꯧꯔꯨꯔꯤꯁꯦ ꯍꯥꯏꯅ, ꯀꯔꯤꯗꯅꯣ ꯑꯩꯅ ꯆꯪꯖꯟꯗꯅ ꯉꯥꯡꯉꯨꯔꯤꯁꯦ, ꯀꯔꯤꯒꯤꯅꯣ ꯍꯥꯏꯅ꯫ ꯑꯐ ꯐꯠꯇꯕꯗꯨ, ꯑꯐꯕꯗꯨ, ꯑꯐꯕ ꯂꯝꯕꯤꯗꯨ ꯍꯥꯏꯔꯝꯗꯕꯤꯗ ꯑꯩꯅ ꯋꯥ ꯑꯀꯜꯕ ꯉꯥꯡꯉꯨꯔꯤꯁꯦ ꯀꯔꯤꯒꯤꯅꯣ ꯍꯥꯏꯅ ꯑꯩ ꯑꯔꯥꯡꯗꯒꯤ ꯁꯤꯒꯤ ꯀꯣꯛꯁꯤ ꯊꯕꯛ ꯁꯨꯗꯗꯅ ꯂꯩꯔꯤꯕꯅꯦꯕ꯫ ꯑꯗꯨꯅ ꯑꯩꯅ ꯍꯤꯛꯇꯤꯟ ꯑꯃ ꯑꯩ ꯚꯤꯗꯤꯑꯣ ꯈꯔꯁꯨ ꯑꯩ ꯍꯥꯞꯀꯠꯆꯔꯛꯇꯦ꯫ ꯁꯦꯡꯅ ꯍꯥꯏꯕꯗ ꯉꯁꯥꯏꯒꯤ ꯇꯦꯟꯁꯟꯗꯣ ꯑꯣꯏꯔꯕꯅꯤꯅꯅꯦ, ꯃꯌꯥꯝꯗ ꯁꯦꯡꯅ ꯍꯥꯏꯗꯣꯛꯏꯁꯤꯅꯤ, ꯋꯥꯈꯜꯁꯦ ꯅꯨꯡꯉꯥꯏꯇꯗꯅꯅꯦ꯫ ꯑꯗꯨꯅ ꯃꯐꯝ ꯑꯃ ꯅꯥꯏꯗ꯭ꯔꯦ, ꯁꯦꯡꯅ ꯍꯥꯏꯕꯗ꯫ ꯑꯦꯁ, ꯌꯥꯝꯅ ꯍꯔꯥꯎꯏ, ꯌꯥꯝꯅ ꯍꯔꯥꯎꯏ, ꯃꯣꯜꯕꯤ ꯖꯨꯕꯦꯔ꯫ ꯀꯨꯔꯥꯟ ꯇꯝꯃꯤꯕꯅꯤ ꯍꯥꯏꯗꯣ, ꯀꯨꯔꯥꯟꯗꯨꯒ ꯂꯣꯏꯒꯦꯗ ꯍꯗꯤꯁ ꯑꯃꯁꯨꯡ ꯍꯧꯖꯤꯛꯀꯤ ꯅꯍꯥ ꯅꯨꯄꯤ ꯃꯈꯩ ꯂꯥꯏꯔꯤꯛ ꯂꯥꯏꯁꯨ ꯃꯥꯗ꯭ꯔꯩꯗꯤ ꯑꯃ ꯑꯃ ꯇꯧꯔꯤꯁꯦ, ꯁꯤ ꯐꯖꯅ ꯑꯃꯨꯛꯇ ꯃꯨꯟꯅ ꯇꯥꯛꯄꯤꯌꯨ, ꯃꯨꯟꯅ꯫ ꯑꯩꯈꯣꯏꯁꯦ ꯀꯅꯥꯅꯣ? ꯑꯩꯈꯣꯏꯁꯦ ꯀꯝ ꯇꯧꯔꯒ ꯗꯨꯅꯤꯌꯥꯁꯤꯗ ꯍꯤꯡꯒꯅꯤꯝꯅꯣ? ꯑꯩꯈꯣꯏꯁꯦ ꯀꯝ ꯇꯧꯔꯒ ꯁꯨꯔꯒ ꯆꯥꯒꯅꯤꯝꯅꯣ ꯍꯥꯏꯕ ꯀꯔꯥꯛꯇꯣ, ꯑꯗꯨ ꯀꯔꯥꯛꯇꯣ ꯐꯖꯅ ꯑꯩꯈꯣꯏꯒꯤ ꯑꯗ꯭ꯔꯦꯁꯁꯤꯗ ꯂꯣꯏ ꯍꯦꯟꯅ ꯏꯝꯄꯣꯔꯇꯦꯟ ꯑꯣꯏꯕ ꯋꯥ ꯑꯃꯅꯕꯨ ꯑꯩꯅ ꯚꯤꯗꯤꯑꯣ ꯈꯔ ꯊꯦꯡꯅ ꯌꯥꯕꯅꯦ꯫ ꯆꯩꯅꯥꯒꯤ ꯃꯈꯣꯏ ꯁ꯭ꯀꯨꯜꯗ ꯀꯔꯤ ꯃꯑꯣꯡꯗ ꯂꯥꯏꯔꯤꯛ ꯇꯥꯛꯏ ꯍꯥꯏꯕꯗꯣ, ꯉꯁꯥꯏ ꯃꯈꯣꯏ ꯃꯃꯥ, ꯃꯈꯣꯏ ꯃꯄꯥ ꯃꯈꯩꯗꯣ ꯑꯗꯨꯅ ꯋꯥꯅ ꯊꯕꯛ ꯁꯨꯕꯗꯣ, ꯑꯗꯨꯒꯤ ꯚꯤꯗꯤꯑꯣꯗꯨ ꯌꯦꯡꯍꯜꯂꯦꯒꯅꯦ, ꯃꯆꯥ ꯃꯈꯩꯗꯨꯕꯨ ꯂꯥꯏꯔꯤꯛ ꯇꯝꯍꯜꯂꯤꯕꯅꯤ꯫ ꯃꯗꯨ ꯃꯆꯥ ꯃꯈꯩꯗꯨ ꯂꯣꯏꯅ ꯑꯣ ꯈꯣꯡꯅ ꯀꯞꯄꯤꯕꯅꯤ꯫ ꯑꯣ ꯈꯣꯡꯃꯩ꯫ ꯉꯁꯥꯏ ꯃꯄꯥꯗꯨꯅ ꯋꯥꯕꯗꯣ ꯎꯕꯗꯣ, ꯃꯄꯥꯗꯨꯅ ꯀꯌꯥꯝ ꯋꯥꯅ ꯏꯆꯥꯁꯤꯕꯨ ꯂꯥꯏꯔꯤꯛ ꯇꯝꯍꯜꯂꯤ, ꯀꯌꯥꯝ ꯋꯥꯅ ꯍꯣꯠꯅꯔꯤ ꯍꯥꯏꯕꯗꯣ ꯑꯗꯨ ꯈꯪꯍꯜꯂꯤꯕ ꯉꯁꯥꯏꯒꯤ ꯚꯤꯗꯤꯑꯣꯗꯨꯗ꯫ ꯑꯗꯨ ꯁꯣꯁꯤꯌꯦꯜ ꯃꯤꯗꯤꯌꯥꯁꯤꯒꯤ ꯌꯥꯝꯅ ꯐꯠꯇꯕ ꯈꯥꯁꯂꯠ ꯑꯃ, ꯌꯥꯝꯅ ꯊꯥꯔꯠ ꯀ꯭ꯂꯥꯁ ꯑꯣꯏꯕ ꯈꯥꯁꯂꯠ ꯑꯃ ꯀꯔꯤꯅꯣ ꯍꯥꯏꯕꯗ, ꯍꯦꯛꯇ ꯑꯀꯥꯝ ꯑꯄꯦꯠ ꯉꯥꯡꯉꯗꯤ ꯍꯦꯛꯇ ꯚꯥꯏꯔꯦꯜ ꯑꯣꯏꯕ, ꯈꯪꯉꯤꯕ꯭ꯔꯥꯅꯦ? ꯑꯗꯨꯒ ꯐꯖꯕ ꯚꯤꯗꯤꯑꯣ, ꯐꯖ ꯐꯖꯕ ꯄꯣꯠ ꯑꯗꯨꯒꯨꯝꯕ ꯎꯍꯜꯂꯦꯒꯅꯕꯨ ꯍꯦꯛꯇ ꯌꯦꯡꯕꯤꯗꯕ꯫ ꯁꯤ ꯑꯦꯛꯗꯝ ꯁꯤꯗꯩ ꯍꯦꯟꯅ ꯊꯥꯔꯠ ꯀ꯭ꯂꯥꯁ ꯑꯣꯏꯕ ꯄꯣꯠ ꯂꯩꯈꯤꯗ꯭ꯔꯕꯅꯤ ꯗꯨꯅꯤꯌꯥꯁꯤꯗ꯫ ꯑꯃꯕꯨ ꯑꯃꯅ ꯍꯦꯛꯇ ꯅꯤꯡꯊꯤꯅ ꯆꯩꯊꯠ ꯈꯣꯠꯇꯠꯅꯔꯗꯤ ꯍꯦꯛꯇ ꯚꯥꯏꯔꯦꯜ ꯑꯣꯏꯕ꯫ ꯑꯐꯕ ꯋꯥ ꯂꯥꯏꯟꯗ ꯉꯥꯡꯂꯛꯄꯗꯣ ꯑꯗꯨ ꯚꯥꯏꯔꯦꯜ ꯑꯣꯏꯔꯔꯣꯏ꯫ ꯁꯦꯡꯅ ꯍꯥꯏꯕꯗ ꯁꯤꯒꯤ ꯃꯔꯤꯁꯦ ꯑꯩꯈꯣꯏ ꯊꯨꯗꯠꯇꯕ ꯌꯥꯗꯦ꯫ ꯁꯦꯡꯅ ꯍꯥꯏꯕꯗ ꯁꯤ ꯑꯩꯈꯣꯏꯒꯤ ꯀꯔꯤ ꯍꯥꯏꯔꯨꯅꯤ, ꯂꯥꯏꯔꯤꯛ ꯂꯥꯏꯁꯨ ꯍꯩꯇꯕ ꯈꯔꯅ ꯉꯁꯥꯏꯒꯤ ꯑꯣꯏꯗ ꯄꯥꯗꯕ ꯚꯤꯗꯤꯑꯣ ꯃꯈꯩꯗꯨ ꯗꯃꯥꯗꯝꯗ ꯁꯤꯌꯔ ꯇꯧꯖꯜꯂꯦ, ꯗꯃꯥꯗꯝꯗ ꯑꯃ ꯂꯥꯏꯛ ꯇꯧꯖꯜꯂꯦ, ꯃꯥꯗ꯭ꯔꯦ ꯑꯃ ꯑꯃ ꯇꯧꯖꯜꯂꯦ, ꯑꯗꯩꯗꯤ ꯀꯩꯅꯣꯝꯁꯦ ꯚꯥꯏꯔꯦꯜꯁꯨ ꯑꯣꯏꯍꯜꯂꯤꯕꯅꯦꯕ꯫ ꯉꯁꯥꯏ ꯃꯥꯅꯗꯤ ꯂꯥꯏꯔꯤꯛ ꯂꯥꯏꯁꯨꯗꯣ ꯈꯪꯂꯛꯇ꯭ꯔꯕꯅꯤꯅ ꯉꯁꯥꯏ ꯒꯋꯥꯔꯒꯤ ꯍꯥꯂꯠꯇ ꯆꯥꯎꯔꯛꯏꯕꯅꯤꯗꯣ, ꯂꯥꯏꯔꯤꯛ ꯂꯥꯏꯁꯨ ꯍꯩꯇꯕ, ꯃꯤꯇꯤꯟꯅꯔꯛꯇꯕꯗꯣ꯫ ꯑꯗꯨꯅ ꯉꯁꯥꯏꯒꯤ ꯀꯩꯅꯣꯝꯁꯦ ꯑꯣꯏꯍꯜꯂꯤꯕꯅꯦꯕ꯫ ꯑꯗꯨ ꯇꯧꯔꯣꯏꯗꯅꯤꯝꯅꯤ꯫ ꯐꯖ ꯐꯖꯕ ꯚꯤꯗꯤꯑꯣ, ꯃꯌꯥꯝꯒꯤ ꯀꯥꯟꯅꯔꯤꯕ ꯚꯤꯗꯤꯑꯣ, ꯃꯌꯥꯝꯅ ꯎꯗꯕ ꯚꯤꯗꯤꯑꯣ, ꯑꯗꯨꯒꯨꯝꯕ ꯚꯤꯗꯤꯑꯣ ꯑꯗꯨ ꯃꯌꯥꯝꯅ ꯁꯤꯌꯔ ꯇꯧꯕꯤꯔꯒ ꯃꯌꯥꯝꯗ ꯎꯍꯟꯕꯤꯕꯁꯦ, ꯁꯤꯅꯤ ꯄꯥꯝꯃꯤꯁꯦ꯫ ꯑꯗꯨꯒ ꯁꯤ ꯁꯣꯁꯤꯌꯦꯜ ꯃꯤꯗꯤꯌꯥꯁꯤꯗꯤ ꯌꯥꯔꯔꯣꯏ, ꯃꯍꯩ ꯌꯥꯔꯔꯣꯏ, ꯃꯍꯩ ꯌꯥꯔꯔꯣꯏ꯫ ꯑꯩ ꯑꯔꯥꯡꯗꯒꯤ ꯑꯗꯨꯝ ꯈꯜꯂꯤꯕꯅꯤ, ꯀꯣꯛꯁꯦ ꯑꯗꯨꯝ ꯂꯪꯊ ꯂꯪꯊꯗꯅ ꯀꯩꯅꯣ ꯇꯧꯔꯤꯁꯦ ꯍꯥꯏꯅ꯫ ꯑꯗꯨ ꯑꯁꯣꯏ ꯑꯉꯥꯝꯁꯨ ꯃꯌꯥꯝ ꯑꯃ ꯌꯥꯎꯈ꯭ꯔꯦ ꯃꯃꯥꯡꯗ꯫ ꯑꯃ ꯑꯃꯕꯨꯁꯨ ꯆꯩꯕ, ꯃꯥꯗ꯭ꯔꯗꯤ ꯃꯟꯇ꯭ꯔꯤ ꯃꯟꯗꯣꯜꯕꯨꯁꯨ ꯆꯩꯕ, ꯃꯤꯅꯤꯁꯇꯔ, MLA ꯑꯗꯨꯐꯥꯎ ꯆꯩꯕ ꯌꯥꯎꯈ꯭ꯔꯕꯅꯤ꯫ ꯑꯗꯨ ꯋꯥꯔꯧꯕꯤꯕ ꯌꯥꯗꯦ ꯃꯌꯥꯝ꯫ ꯁꯦꯡꯅ ꯍꯥꯏꯕꯗ ꯅꯅꯥꯎꯅꯤ ꯍꯥꯏꯅ ꯁꯥꯎꯃꯟꯗꯅ ꯊꯣꯛꯈꯤꯕꯅꯤ꯫ ꯁꯤ ꯂꯥꯜꯂꯛꯏꯕ ꯅꯠꯇꯦ꯫ ꯃꯌꯥꯝ ꯈꯪꯉꯨ ꯁꯤꯝꯁꯨ꯫ ꯅꯁꯤꯔ ꯀꯨꯅꯣꯗꯤꯟꯗ ꯂꯥꯜꯂꯛꯄ ꯅꯠꯇꯦ꯫ ꯑꯩꯅ ꯉꯁꯥꯏ ꯍꯦꯟꯖꯜꯈꯤꯕꯗꯣ, ꯃꯤ ꯃꯕꯨꯛꯅ ꯍꯥꯜꯈꯤꯕꯗꯣ ꯑꯗꯨꯒꯤꯅꯤ꯫ ꯃꯋꯥ ꯂꯧꯕꯤꯕ ꯅꯠꯇꯦ ꯑꯗꯨꯒꯨꯝꯕꯗꯣ꯫ ꯁꯦꯡꯅ ꯍꯥꯏꯕꯗ ꯍꯧꯖꯤꯛꯁꯨ ꯃꯋꯥ ꯂꯧꯗꯦ꯫ ꯉꯁꯥꯏ ꯃꯤ ꯃꯕꯨꯛꯅ ꯍꯥꯜꯕꯗꯣ ꯑꯗꯨ ꯈꯛꯇꯒꯤ ꯑꯩꯅ ꯑꯗꯨꯝ ꯍꯥꯏꯖꯔꯛꯏꯕꯅꯤ꯫ ꯑꯗꯨꯒꯨꯝꯕꯗꯨ ꯃꯅꯤꯡ ꯍꯜꯕ ꯃꯤ ꯅꯠꯇꯦ ꯑꯩꯈꯣꯏ꯫ ꯁꯦꯡꯅ ꯍꯥꯏꯕꯗ ꯉꯥꯡꯊꯣꯛꯈ꯭ꯔꯗꯤ ꯉꯥꯡꯊꯣꯛꯈ꯭ꯔꯦ꯫ ꯑꯗꯨ ꯑꯣꯏꯔꯁꯨ ꯁꯤ ꯑꯩꯈꯣꯏꯒꯤ ꯀꯨꯔꯥꯟ ꯑꯃꯁꯨꯡ ꯍꯗꯤꯁꯅ ꯃꯤ ꯃꯕꯨꯛꯅ ꯍꯥꯜꯕꯁꯦ ꯀꯩꯁꯨ ꯅꯠꯇꯕꯗ ꯃꯤ ꯃꯕꯨꯛ ꯅꯥꯍꯜꯕꯁꯦ ꯌꯥꯔꯝꯗ꯭ꯔꯦ꯫ ꯂꯥꯏꯔꯤꯛꯅ, ꯃꯣꯜꯕꯤ ꯖꯨꯕꯦꯔ, ꯑꯩꯅ ꯍꯥꯏꯔꯤꯁꯤ ꯆꯨꯝꯕ꯭ꯔꯥ ꯆꯨꯝꯗ꯭ꯔꯥ ꯑꯃꯨꯛꯇꯗꯤ ꯍꯥꯏꯕꯤꯔꯛꯎ꯫ ꯑꯩꯈꯣꯏ ꯏꯁꯂꯥꯝꯗ ꯃꯤ ꯑꯃꯕꯨ ꯍꯦꯛꯇ ꯆꯩꯕꯁꯤ ꯌꯥꯕ꯭ꯔꯥ? ꯑꯃꯨꯛꯇꯗꯤ ꯅꯍꯥꯛ ꯍꯥꯏꯕꯤꯔꯝꯃꯨ, ꯗꯂꯤꯜꯒ ꯂꯧꯒꯦꯗ꯫ ꯑꯪꯀꯜꯕꯨ ꯋꯥꯔꯅꯤꯡ ꯊꯥꯔꯛꯄꯗꯨ ꯃꯔꯥꯏꯅ ꯊꯥꯖꯅꯤꯗ ꯑꯪꯀꯜꯗꯣ ꯃꯈꯣꯏꯒꯤꯗꯣ꯫ ꯑꯩ ꯖꯨꯕꯦꯔ ꯃꯣꯜꯕꯤ, ꯑꯩ ꯍꯧꯖꯤꯛ ꯑꯦꯌꯥꯔꯄꯣꯔꯠ ꯆꯠꯀꯦ ꯍꯥꯏꯅ ꯁꯤꯗꯩ ꯒꯥꯔꯤ ꯂꯧꯒꯦ ꯍꯥꯏꯅ ꯂꯥꯛꯏꯕꯅꯤ꯫ ꯁꯤ ꯁꯟꯁꯠꯇꯅꯤ ꯍꯧꯖꯤꯛ ꯑꯩꯅ ꯂꯥꯛꯏꯁꯦ꯫ ꯑꯗꯨ ꯁꯟꯁꯠꯇꯩ ꯒꯥꯔꯤ ꯑꯃ ꯂꯧꯔꯒ, ꯃꯔꯝ ꯂꯩꯔꯗꯤ ꯌꯥꯏ, ꯃꯔꯝ ꯂꯩꯔꯗꯤ ꯌꯥꯏ, ꯆꯨꯝꯃꯤ, ꯑꯁꯦꯡꯕ ꯋꯥꯅꯤ ꯅꯪꯅ ꯍꯥꯏꯗꯣ꯫ ꯑꯗꯨ ꯑꯩꯒꯤꯗꯨꯗ ꯃꯔꯝ ꯂꯩꯕꯁꯨ ꯈꯔ ꯌꯥꯎꯈꯤ, ꯑꯩꯅ ꯉꯥꯡꯈꯤꯕꯗꯨꯗ꯫ ꯑꯗꯨ ꯃꯔꯝ ꯂꯩꯇꯕꯁꯨ ꯈꯔ ꯉꯥꯡꯈꯤ꯫ ꯃꯔꯝ ꯂꯩꯕꯗꯨꯗꯤ ꯃꯋꯥ ꯂꯧꯗꯦ, ꯁꯦꯡꯅ ꯍꯥꯏꯕꯗ꯫ ꯃꯔꯝ ꯂꯩꯇꯕꯗ ꯈꯖꯤꯛ ꯈꯔ ꯍꯦꯟꯖꯜꯈꯤꯕꯗꯣ, ꯑꯗꯨ ꯃꯌꯥꯝꯅ ꯉꯥꯛꯄꯤꯌꯨ, ꯑꯗꯨ ꯈꯛꯇꯅꯦ ꯑꯩꯅ ꯍꯥꯏꯔꯤꯁꯦ꯫ ꯃꯔꯝ ꯂꯩꯗꯅ ꯆꯩꯈꯤꯕꯗꯨꯗꯤ ꯃꯋꯥ ꯂꯧꯗꯦ, ꯆꯩꯈ꯭ꯔꯦ, ꯆꯩꯈ꯭ꯔꯦ꯫ ꯏꯁꯥ ꯃꯤꯁꯨꯅꯤꯉꯥꯏ꯫ ꯃꯤꯅꯤꯁꯇꯔ ꯑꯣꯏꯒꯦꯔꯥ, MLA ꯑꯣꯏꯒꯦꯔꯥ, ꯆꯩꯈ꯭ꯔꯗꯤ ꯆꯩꯈ꯭ꯔꯦ꯫ ꯃꯔꯝꯗ, ꯂꯥꯏꯟꯗ ꯆꯩꯈꯤꯕꯗꯨ ꯆꯩꯈ꯭ꯔꯦ꯫ ꯑꯗꯨ ꯅꯠꯇꯕꯤꯗ, ꯃꯔꯝ ꯅꯠꯇꯕꯤꯗ ꯑꯁꯨꯝ ꯑꯀꯥꯝ ꯑꯄꯦꯠ ꯈꯔ ꯊꯣꯛꯈꯤꯕꯗꯣ, ꯑꯗꯨ ꯃꯌꯥꯝ ꯃꯕꯨꯛ ꯅꯥꯕꯤꯒꯅꯨ꯫ ꯑꯩꯒꯤ ꯇꯔꯞꯇꯒꯤ ꯃꯌꯥꯝꯗ ꯔꯤꯀ꯭ꯋꯦꯁ ꯇꯧꯖꯔꯤꯕꯅꯤ꯫ ꯑꯗꯨꯒ ꯑꯩꯅ ꯆꯩꯈ꯭ꯔꯤꯕ, ꯉꯥꯡꯈ꯭ꯔꯤꯕꯉꯩꯗꯨꯗꯤ ꯑꯌꯥꯝꯕꯗ ꯀꯔꯤꯒꯨꯝꯕꯗ ꯍꯦꯟꯖꯜꯈꯤꯕ, ꯁꯣꯏꯈꯤꯕ ꯌꯥꯎꯔꯝꯃꯁꯨ ꯉꯥꯛꯄꯤꯌꯨ꯫ ꯑꯗꯨꯒ ꯉꯥꯡꯈ꯭ꯔꯤꯕ, ꯁꯛꯈ꯭ꯔꯤꯕꯉꯩꯗꯨꯗꯤ ꯑꯁꯦꯡꯕ ꯉꯥꯛꯇꯅꯤ꯫ ꯁꯦꯡꯅ ꯍꯥꯏꯕꯗ, ꯁꯦꯡꯗꯕ ꯑꯃꯐꯥꯎ ꯌꯥꯎꯈꯤꯗ꯭ꯔꯕꯅꯤ꯫ ꯑꯁꯦꯡꯕ ꯍꯥꯏꯕꯗꯨ ꯄꯨꯔꯥ ꯀ꯭ꯂꯤꯌꯥꯔ ꯑꯣꯏꯅ ꯍꯥꯏꯈ꯭ꯔꯕꯅꯤ꯫ ꯑꯩꯅ ꯍꯥꯏꯕꯁꯤꯗ ꯑꯦꯛ ꯅꯝꯕꯔꯗ ꯑꯩꯅ ꯍꯥꯏꯈ꯭ꯔꯤꯁꯤ, ꯆꯍꯤ 1 ꯃꯈꯥꯏ ꯁꯨꯔꯦ, ꯆꯍꯤ 2ꯒꯤ ꯅꯛꯌꯥ ꯌꯧꯔꯛꯑꯦ, ꯂꯥꯟ ꯇꯧꯅꯔꯤꯁꯦ꯫ ꯍꯧꯖꯤꯛꯐꯥꯎ ꯀꯩꯗꯧꯗꯅ ꯂꯩꯔꯤꯕꯅꯣ ꯁꯔꯀꯥꯔ ꯍꯥꯏꯕꯁꯤ ꯍꯪꯐꯝ ꯊꯣꯛꯄ꯭ꯔꯥ ꯊꯣꯛꯇ꯭ꯔꯥ? ꯁꯤꯔꯤꯕ ꯃꯤꯆꯝꯁꯦ ꯀꯅꯥꯅꯣ? ꯁꯤꯔꯤꯕ ꯃꯤꯑꯣꯏꯁꯦ ꯃꯤꯆꯝ ꯉꯥꯛꯇꯅꯤ꯫ ꯃꯤꯗꯜ ꯀ꯭ꯂꯥꯁꯀꯤ ꯅꯣꯡꯃꯒꯤ ꯁꯨꯔꯒ ꯆꯥꯔꯒ ꯍꯤꯡꯕ ꯀꯥꯡꯕꯨ ꯉꯥꯛꯇꯅꯤ ꯁꯤꯡꯉꯤꯁꯦ꯫ ꯀꯅꯥꯒꯨꯝꯕ ꯃꯤꯅꯤꯁꯇꯔ ꯑꯃꯒꯤ, ꯀꯅꯥꯒꯨꯝꯕ ꯕꯤꯖꯤꯅꯦꯁꯃꯦꯟ ꯑꯃꯒꯤ ꯃꯆꯥ ꯃꯁꯨ ꯁꯤꯕ꯭ꯔꯥ? ꯁꯤꯗꯝꯅꯤ꯫ ꯑꯁꯤ ꯄꯣꯂꯤꯇꯤꯛꯁꯅꯤ ꯍꯥꯏꯕꯁꯤ ꯑꯂꯥꯜꯕ ꯌꯥꯎꯕ꯭ꯔꯣ? ꯌꯥꯎꯈꯤꯗ꯭ꯔꯕꯅꯤ꯫ ꯃꯤꯆꯝꯕꯨ ꯈꯨꯠꯂꯥꯏ ꯄꯥꯏꯍꯜꯂꯤꯁꯤ ꯁꯤ ꯇꯧꯐꯝ ꯊꯣꯛꯄ꯭ꯔꯣ? ꯇꯧꯐꯝ ꯊꯣꯛꯇꯦ꯫ ꯁꯔꯀꯥꯔ ꯂꯩꯔꯤ, ꯁꯦꯟꯇ꯭ꯔꯦꯜ ꯂꯩꯔꯤ, ꯁꯤ ꯂꯣꯏꯅ ꯍꯥꯏꯐꯝꯗ ꯍꯥꯏꯔꯤꯕꯅꯦꯕ꯫ ꯁꯤ ꯂꯣꯏꯅ ꯍꯥꯏꯐꯝꯗ ꯍꯥꯏꯈ꯭ꯔꯤꯕꯅꯦꯕ꯫ ꯑꯗꯨꯅ ꯉꯁꯥꯏ ꯍꯦꯟꯗꯣꯛ ꯍꯦꯟꯖꯤꯟ ꯈꯖꯤꯛ ꯈꯔꯥꯛ ꯂꯩꯕꯗꯣ, ꯑꯗꯨ ꯃꯌꯥꯝꯅ ꯉꯥꯛꯄꯤꯌꯨ ꯍꯥꯏꯔꯤꯕꯅꯤ, ꯁꯦꯡꯅ ꯍꯥꯏꯕꯗ꯫ ꯑꯗꯨꯗꯩꯗꯤ ꯑꯩ ꯁꯕꯁꯀ꯭ꯔꯥꯏꯕꯔꯁꯨ ꯅꯤꯖꯕ ꯃꯤ ꯅꯠꯇꯦ꯫ ꯀꯣꯡꯒꯥꯏ ꯑꯃ ꯋꯥ ꯈꯖꯤꯛꯇꯪ ꯊꯣꯛꯂꯛꯑꯗꯤ ꯅꯞꯍꯧꯔꯒ ꯑꯃꯨꯛꯇꯪ ꯁꯤꯗꯒꯤ ꯃꯔꯤꯁꯤ ꯆꯦꯡꯒꯝꯒꯨꯝꯅ ꯆꯤꯡꯊꯣꯛꯍꯧꯔꯒ ꯍꯥꯏꯅ ꯀꯣꯡꯒꯥꯏ ꯑꯃ ꯉꯥꯏꯔꯤꯕꯅꯤ꯫ ꯑꯪꯀꯜꯕꯨ ꯆꯩꯔꯛꯂꯦ ꯀꯨꯀꯤꯅ, ꯑꯣꯀꯦ, ꯐꯔꯦ, ꯆꯩꯖꯔꯛꯆꯅꯤ꯫ ꯑꯇꯩ ꯃꯤꯅ ꯑꯗꯨꯗ ꯑꯃꯨꯛꯀ ꯚꯤꯗꯤꯑꯣꯁꯤ ꯅꯞꯈꯠꯇꯅ ꯑꯃꯨꯛꯀ ꯃꯥꯒꯤ ꯚ꯭ꯌꯨꯁꯤ ꯂꯧꯅꯤꯕꯒꯤ ꯈꯪꯉꯤꯕ꯭ꯔꯥꯅꯦ? ꯑꯪꯀꯜꯕꯨ ꯆꯩꯔꯛꯂꯦ ꯌꯦꯡꯉꯨ, ꯑꯪꯀꯜꯕꯨ ꯑꯗꯨ ꯇꯧꯔꯛꯂꯦ꯫ ꯅꯃꯥꯒꯤ ꯀꯩꯅꯣꯝꯗꯨꯅ ꯇꯥꯛꯄ꯭ꯔꯣ? ꯑꯪꯀꯜꯒ ꯃꯥꯒ ꯇꯧꯅꯖꯩꯗꯣꯅ? ꯑꯪꯀꯜꯒ ꯃꯥꯒ ꯍꯨꯟꯅꯖꯩ ꯌꯥꯕ, ꯑꯪꯀꯜꯒ ꯃꯥꯒ ꯈꯠꯅꯖꯩ ꯌꯥꯕ, ꯑꯪꯀꯜꯒ ꯍꯧꯖꯤꯛꯀꯤ ꯃꯥꯔꯕꯤꯟꯗꯨꯒ ꯃꯔꯥꯏꯅ ꯇꯧꯅꯖꯅꯕ ꯅꯠꯇꯕꯤꯗ ꯑꯇꯣꯞꯄ ꯍꯩꯅꯨ ꯇꯔꯦꯡ ꯁꯥꯗꯅ ꯐꯦꯁꯕꯨꯛꯇꯣ, ꯌꯨꯇꯨꯕꯇꯣ ꯅꯥꯄꯤꯠ ꯈꯔꯅ ꯅꯍꯥꯟꯗꯒꯤ ꯃꯈꯣꯏ ꯃꯈꯩꯁꯦ ꯁꯥꯟꯇꯤꯗ ꯂꯩꯔꯤꯕꯅꯤ, ꯑꯩ ꯌꯦꯡꯉꯤꯕꯅꯤ꯫ ꯃꯈꯣꯏ ꯅꯍꯤꯗꯤ ꯋꯥꯁꯤ ꯈꯔ ꯅꯨꯡꯉꯥꯏꯍꯜꯂꯒꯦ ꯅꯥꯏꯈꯣ꯫ ꯅꯍꯥꯟꯗꯒꯤ ꯀꯗꯥꯏꯗꯁꯨ ꯄꯥꯎꯁꯤ ꯊꯣꯛꯂꯛꯇꯗꯅ, ꯚꯤꯗꯤꯑꯣꯁꯤ ꯁꯦꯝꯐꯝ ꯂꯩꯇꯗꯅ, ꯈꯪꯉꯤꯕ꯭ꯔꯥꯅꯦ? ꯃꯤꯑꯣꯏ ꯈꯔ, ꯁꯦꯡꯅ ꯍꯥꯏꯕꯗ, ꯃꯤꯑꯣꯏ ꯈꯔ, ꯑꯪꯀꯜꯅ, ꯑꯪꯀꯜꯗꯣ ꯑꯩꯒꯗꯤ ꯄꯨꯔꯥ ꯕꯦꯁ ꯐ꯭ꯔꯦꯟꯅꯤ꯫ ꯑꯩꯒꯗꯤ ꯀꯤꯂꯣꯃꯤꯇꯔ ꯑꯃꯇꯒꯅꯤ ꯂꯥꯞꯅꯔꯤꯕ꯫ ꯈꯪꯉꯤꯕ꯭ꯔꯥꯅꯦ? ꯃꯥꯔꯕꯤꯟꯗꯨꯕꯨꯁꯨ ꯁꯦꯡꯅ ꯍꯥꯏꯕꯗ, ꯃꯥꯔꯕꯤꯟꯒꯤ ꯆꯦꯅꯦꯜꯗꯨꯁꯨ ꯑꯩ ꯌꯦꯡꯉꯤ, ꯌꯦꯡꯗꯕ ꯅꯠꯇꯦ꯫ ꯑꯩ ꯆꯤꯟ ꯊꯤ ꯃꯤ ꯅꯠꯇꯦ꯫ ꯃꯥꯔꯕꯤꯟꯗꯣ, ꯃꯥꯒꯤꯗꯨꯁꯨ ꯑꯩ ꯌꯦꯡꯉꯤ꯫ ꯑꯗꯨ ꯃꯥꯕꯨꯁꯨ ꯑꯩꯅ ꯃꯦꯁꯦꯖ ꯇꯧꯏ, "ꯌꯦꯡꯉꯨ, ꯅꯪꯅ ꯑꯗꯨꯝ ꯅꯪ ꯆꯩꯅꯤꯡꯕꯗꯨ ꯆꯩ, ꯑꯗꯨꯒ ꯅꯪꯅ ꯑꯀꯥꯝ ꯑꯄꯦꯠꯅ ꯆꯩꯕꯁꯦ ꯁꯤꯗꯤ ꯑꯩꯁꯨ ꯅꯨꯡꯉꯥꯏꯇꯦ" ꯍꯥꯏꯅ ꯁꯦꯡꯅ ꯍꯥꯏ ꯃꯉꯣꯟꯗ꯫ "ꯅꯪ ꯅꯣꯡꯃ ꯅꯠꯇ꯭ꯔ ꯅꯣꯡꯃ ꯅꯪꯒꯤ ꯆꯦꯅꯦꯜꯗꯣ ꯗꯤꯂꯦꯠ ꯑꯣꯏꯈ꯭ꯔꯅꯤ, ꯑꯩꯅ ꯁꯤꯁꯨ ꯇꯥꯛꯄꯤꯒꯦ"꯫ ꯑꯩ ꯆꯥꯛ ꯆꯥꯔꯦ, ꯅꯁꯤꯔ ꯚꯥꯏ꯫ ꯏꯟꯗꯤꯌꯥ ꯗꯁꯀꯔ ꯂꯩꯇꯕ ꯀꯨꯏꯔꯦ꯫ ꯀꯩꯅꯣ ꯍꯥꯏꯕꯤꯔꯤꯁꯦ ꯑꯩ ꯈꯪꯗ꯭ꯔꯦ꯫ ꯑꯩ ꯁꯥꯎꯗꯦꯗ, ꯑꯩ ꯁꯥꯎꯗꯦꯗ꯫ ꯅꯠꯇꯦ, ꯃꯤꯑꯣꯏ ꯈꯔꯅꯅꯦ, ꯑꯪꯀꯜꯕꯨ ꯆꯩꯔꯛꯂꯦ ꯍꯥꯏꯅ ꯑꯪꯀꯜꯒ ꯃꯥꯔꯕꯤꯟꯒ ꯃꯔꯥꯏꯅ ꯇꯧꯖꯅꯤꯗꯅ ꯋꯥꯔꯤ ꯑꯃꯅꯦ ꯍꯥꯏꯔꯤꯕ ꯑꯩꯅ ꯍꯥꯏꯔꯤꯁꯦ꯫ ꯑꯗꯨ ꯅꯠꯇꯕꯤꯗ ꯃꯤꯑꯣꯏ ꯈꯔ ꯅꯍꯥꯟꯗꯒꯤ ꯑꯩ ꯌꯦꯡꯉꯤꯕꯅꯤ, ꯅꯍꯤ ꯀꯝꯁꯦ ꯀꯝ 1 ꯋꯤꯛ ꯅꯠꯇ꯭ꯔꯒ 10 ꯗꯦꯖ ꯔꯣꯝꯅꯤ ꯃꯈꯣꯏꯅ ꯚꯤꯗꯤꯑꯣꯁꯦ ꯐꯦꯁꯕꯨꯛ ꯑꯣꯏꯒꯦꯔꯥ, ꯌꯨꯇꯨꯕ ꯑꯣꯏꯒꯦꯔꯥ, ꯃꯈꯣꯏ ꯃꯈꯩꯁꯦ ꯃꯆꯤꯜꯁꯦ ꯐꯣꯠꯇꯅ ꯂꯩꯈ꯭ꯔꯤꯕꯅꯦꯕ꯫ ꯚꯤꯗꯤꯑꯣꯁꯦ ꯁꯦꯝꯐꯝ ꯈꯪꯗꯗꯅ, ꯚꯤꯗꯤꯑꯣꯁꯦ ꯊꯤꯐꯝ ꯈꯪꯗꯗꯅ, ꯃꯈꯣꯏꯒꯤ ꯀꯣꯟꯇꯦꯟꯁꯦ ꯊꯤ ꯐꯪꯗꯗꯅ꯫ ꯑꯗꯨ ꯑꯪꯀꯜꯕꯨ ꯆꯩꯔꯛꯂꯦ ꯍꯥꯏꯅ ꯑꯗꯨꯗꯩꯗꯤ ꯚꯤꯗꯤꯑꯣꯁꯤ ꯅꯞꯅꯈꯤꯗꯅꯅꯦ, ꯑꯗꯨꯅ ꯆꯩꯔꯛꯂꯦ, ꯀꯨꯀꯤꯅ ꯆꯩꯔꯛꯂꯦ, ꯑꯗꯨꯅ ꯆꯩꯔꯛꯂꯦꯅ ꯚꯤꯗꯤꯑꯣꯁꯦ ꯍꯧꯖꯤꯛꯅꯦ ꯃꯊꯪ ꯃꯊꯪ꯫ ꯀꯔꯤ ꯃꯊꯧ ꯇꯥꯕꯅꯣꯕ? ꯃꯈꯣꯏꯕꯥꯅꯤ ꯇꯧꯅꯗꯅ ꯉꯥꯡꯅꯗꯅ ꯀꯔꯤꯅꯣ ꯃꯔꯥꯏꯅ ꯂꯣꯏꯖꯟꯅꯖꯈꯤꯁꯤꯅꯗꯅ꯫ ꯀꯔꯤꯒꯤ ꯆꯩꯔꯛꯏꯕꯅꯣ ꯀꯔꯤꯅꯣ ꯍꯥꯏꯕꯗꯨ ꯃꯔꯥꯏꯅ ꯍꯥꯏꯟꯖꯅꯤꯗꯅ꯫ ꯑꯗꯨ ꯅꯠꯇꯕꯤꯗ ꯑꯃꯨꯛꯀ ꯍꯩꯅꯨ ꯄꯥ ꯁꯥꯗꯅ ꯃꯤꯑꯣꯏ ꯈꯔꯅ ꯑꯁꯤꯗꯒꯤ ꯔꯤꯜꯁꯤ ꯁꯦꯝꯈꯤꯗꯅ꯫ ꯃꯤꯗꯜ ꯏꯁꯁꯦ ꯍꯧꯖꯤꯛ ꯇ꯭ꯔꯝꯞꯁꯤꯅ ꯌꯥꯝ ꯁꯥꯊꯤꯅ ꯑꯩꯈꯣꯏꯒꯤ ꯀꯩꯅꯣꯝꯁꯤ ꯇꯧꯔꯤ꯫ ꯑꯩꯈꯣꯏꯒꯤ ꯀꯔꯤ ꯍꯥꯏꯅꯤ, ꯃꯥꯏ ꯄꯣꯂꯤꯇꯤꯛꯁꯁꯦ ꯒꯖꯥꯁꯦ ꯈꯥꯂꯤ ꯑꯣꯏꯅꯕ ꯍꯥꯏꯅ ꯌꯥꯝ ꯀꯟꯅ ꯁꯦꯝꯗꯅ ꯈꯣꯠꯇꯅ ꯀꯩꯅꯣꯝꯁꯤ ꯇꯧꯔꯤ꯫ ꯅꯦꯇꯟꯌꯥꯍꯨꯒ ꯇꯥꯟꯅꯗꯅ꯫ ꯑꯗꯨ ꯑꯇꯩ ꯑꯇꯩꯅꯁꯨ ꯍꯥꯏꯗꯣꯛꯈꯔꯦ꯫ ꯑꯔꯕ ꯀꯟꯇ꯭ꯔꯤ ꯃꯈꯩꯅ ꯍꯥꯏꯗꯣꯛꯈꯔꯦ, ꯒꯖꯥꯒꯤ ꯃꯤ ꯑꯩꯈꯣꯏꯁꯨ ꯂꯧꯔꯣꯏ꯫ ꯑꯔꯕ ꯀꯟꯇ꯭ꯔꯤ ꯃꯉꯥꯅ ꯍꯥꯏꯗꯣꯛꯈꯔꯦ, ꯑꯩꯈꯣꯏ ꯒꯖꯥꯒꯤ ꯃꯤ ꯂꯧꯔꯣꯏ ꯍꯥꯏꯅ꯫ ꯒꯖꯥꯒꯤ ꯃꯤ, ꯐꯤꯂꯤꯁꯇꯤꯟꯒꯤ ꯃꯤ ꯐꯤꯂꯤꯁꯇꯤꯟꯗ ꯂꯩꯅꯤꯝꯅ ꯍꯥꯏꯅ꯫ ꯑꯗꯣ ꯍꯧꯖꯤꯛ ꯇ꯭ꯔꯝꯞꯅ ꯁꯤꯜꯂꯛꯏꯁꯤꯅꯕꯨ ꯋꯦꯁ ꯕꯦꯡꯛꯁꯦ ꯏꯖꯔꯥꯌꯦꯜ ꯃꯅꯨꯡꯁꯤꯗ ꯂꯧꯁꯤꯟꯕ, ꯑꯗꯨꯅꯤ ꯃꯥꯅ ꯁꯤꯜꯂꯛꯏꯁꯦ꯫ ꯋꯦꯁ ꯕꯦꯡꯛꯁꯤ ꯏꯖꯔꯥꯌꯦꯜ ꯃꯅꯨꯡꯗ ꯂꯧꯁꯤꯟꯕ꯫ ꯈꯪꯉꯤꯕ꯭ꯔꯥꯅ? ꯋꯦꯁ ꯕꯦꯡꯛꯁꯤ ꯂꯧꯁꯤꯟꯕꯒꯤ ꯑꯦꯛꯗꯝ ꯑꯁꯦꯡꯕꯅꯤ ꯅꯪꯅ ꯍꯥꯏꯔꯤꯗꯣ꯫ ꯚꯤꯗꯤꯑꯣ ꯁꯦꯝꯂꯛꯂꯦ, ꯑꯃꯕꯨ ꯆꯩꯔꯛꯂꯦ, ꯃꯔꯥꯏꯅ ꯃꯈꯣꯏ ꯇꯧꯍꯟꯖꯅꯤ꯫ ꯑꯗꯨ ꯅꯠꯇꯕꯤꯗ ꯍꯩꯅꯨ ꯑꯄꯥ ꯁꯥꯈꯤꯗꯅ ꯑꯪꯀꯜꯕꯨ ꯇꯧꯔꯛꯏꯁꯤ ꯌꯦꯡꯈꯤꯗꯅ ꯃꯁꯛꯇꯨ ꯍꯨꯏ ꯍꯧꯗꯣꯡ ꯃꯥꯜꯂꯤꯅꯦ, ꯁꯦꯡꯅ ꯍꯥꯏꯕꯗ꯫ ꯌꯦꯡꯅꯤꯡꯗꯦꯅꯦ꯫ ꯅꯨꯄꯤ ꯑꯣ ꯅꯤꯄꯥ ꯑꯣ ꯍꯨꯏꯊꯨ ꯅꯥꯏꯊꯨ ꯃꯈꯩꯗꯣ꯫ ꯃꯊꯧ ꯃꯥꯟꯅ ꯃꯆꯥ ꯃꯆꯥꯒꯤ ꯀꯣꯟꯇꯦꯟꯗꯨꯗꯤ ꯁꯦꯝꯂꯛꯎꯗꯅ, ꯑꯗꯨꯗꯤ ꯅꯝꯗꯦ꯫ ꯅꯠꯇꯕꯤꯗ ꯑꯃꯕꯨ ꯆꯩꯔꯛꯂꯦ, ꯑꯃꯕꯨ ꯆꯩꯔꯛꯂꯦ ꯍꯥꯏꯅ ꯑꯃꯨꯛꯀ ꯁꯟꯗꯣꯛꯏꯕ꯫ ꯆꯩꯅꯖꯩ ꯃꯔꯥꯏꯅ ꯇꯧꯅꯖꯩꯗꯅ꯫ ꯑꯗꯨ ꯅꯠꯇꯕꯤꯗ ꯑꯃꯨꯛꯀ ꯀꯩꯅꯣꯝ ꯇꯧꯍꯟꯗꯅ, ꯏꯟꯖꯤꯅꯤꯌꯥꯔ ꯁꯥꯍꯟꯗꯅ꯫ ꯐꯅꯤ ꯚꯤꯗꯤꯑꯣ ꯁꯦꯝꯕꯁꯤ ꯏꯁꯂꯥꯝꯗ ꯐꯅꯤ ꯍꯥꯏꯕꯗꯤ ꯂꯩꯔꯤꯗꯅ ꯑꯩꯈꯣꯏꯒꯤ, ꯑꯗꯨꯝ ꯅꯥꯂꯞ ꯌꯦꯡꯉꯨ, ꯅꯣꯛ ꯍꯔꯥꯎꯕꯁꯦ ꯑꯗꯨꯝ ꯌꯥꯏ, ꯈꯪꯉꯤꯕ꯭ꯔꯅꯦ? ꯑꯗꯨꯒ ꯏꯁꯂꯥꯝꯒꯤ ꯗꯥꯏꯔꯦ ꯃꯄꯥꯟꯗ ꯊꯣꯛꯂꯦꯒ ꯇꯧꯕꯗꯨꯗꯤ ꯏꯁꯂꯥꯝꯒꯤ ꯃꯄꯥꯟꯗ ꯍꯥꯏꯕꯗꯤ ꯑꯩꯈꯣꯏꯒꯤ ꯅꯠꯇ ꯄꯥꯗꯕ ꯂꯩꯔꯤꯗꯅ, ꯑꯗꯨꯝ ꯐꯥꯒꯤ ꯐꯔꯥꯡ ꯇꯧꯅꯗꯅ ꯅꯥꯂꯞ ꯅꯣꯛ ꯈꯦꯗꯅ ꯇꯧꯕꯗꯨꯅ ꯑꯗꯨꯅ ꯃꯑꯣꯡ ꯑꯃ ꯑꯣꯏꯈ꯭ꯔꯦ꯫ ꯑꯗꯣ ꯑꯗꯨꯅ ꯌꯥꯔꯝꯒꯅꯤ ꯍꯥꯏꯅ ꯑꯩ ꯈꯜꯂꯤ, ꯁꯦꯡꯅ ꯍꯥꯏꯕꯗ꯫ ꯑꯗꯨ ꯅꯠꯇꯕꯤꯗ ꯌꯥꯝꯅ ꯂꯤꯃꯤꯠꯇ ꯍꯦꯟꯅ ꯍꯦꯟꯖꯟꯗꯅ, ꯐꯩꯖꯣꯝ ꯀꯔꯥ ꯂꯧꯊꯣꯛꯅꯗꯅ ꯑꯃ ꯑꯃ ꯇꯧꯅꯗꯅ ꯂꯩꯔꯤꯗꯣꯅ, ꯑꯗꯨꯒꯨꯝꯕꯗꯨꯗꯤ ꯌꯥꯔꯝꯒꯅꯤ ꯍꯥꯏꯕꯁꯦ ꯑꯩ ꯊꯥꯖꯗꯦ, ꯁꯦꯡꯅ ꯍꯥꯏꯕꯗ꯫ ꯑꯗꯨꯗꯤ ꯑꯆꯣꯏ ꯑꯄꯥ ꯍꯛꯆꯥꯡ ꯎꯍꯟꯕ ꯑꯃ ꯎꯍꯟꯕ ꯂꯩꯔꯤꯗꯅ, ꯑꯗꯨꯒꯨꯝꯕꯗꯨꯗꯤ ꯌꯥꯔꯝꯒꯅꯤ ꯍꯥꯏꯕꯁꯦ ꯑꯩ ꯊꯥꯖꯗꯦ꯫ ꯑꯗꯨꯅꯤ꯫ ꯌꯦꯡꯉꯨ ꯃꯌꯥꯝ ꯈꯪꯕꯤꯌꯨ ꯑꯩꯅ ꯍꯥꯏꯔꯤꯁꯦ꯫ ꯃꯤꯒꯤ ꯚꯤꯗꯤꯑꯣ ꯅꯞꯂꯦꯒꯅꯦ, ꯚ꯭ꯌꯨ ꯂꯧꯕ ꯑꯗꯩ ꯀꯩꯅꯣꯝ ꯇꯧꯕꯁꯦ ꯁꯤ ꯇꯣꯛꯊꯣꯛꯄꯤꯔꯣ꯫ ꯁꯦꯡꯅ ꯍꯥꯏꯕꯗ, ꯑꯩꯈꯣꯏ ꯄꯨꯟꯁꯤꯗ ꯅꯍꯤ 5000 ꯁꯕꯁꯀ꯭ꯔꯥꯏꯕꯔ ꯌꯧꯒꯗꯧꯔꯦ, ꯅꯍꯤ ꯐꯥꯎ ꯃꯤꯒꯤ ꯚꯤꯗꯤꯑꯣ ꯑꯃ ꯅꯞꯇ꯭ꯔꯤ ꯑꯩ꯫ ꯑꯩꯕꯨꯁꯨ ꯃꯌꯥꯝ ꯑꯃ ꯆꯩꯔꯛꯄ ꯌꯥꯎꯔꯤ, ꯈꯪꯉꯤꯕ꯭ꯔꯥꯅꯦ? ꯑꯗꯨ ꯅꯞꯇꯅ ꯑꯩ ꯑꯃꯨꯛ ꯐꯥꯎ ꯍꯥꯏꯗ꯭ꯔꯤ, ꯁꯦꯡꯅ ꯍꯥꯏꯕꯗ꯫ ꯀꯔꯤ ꯃꯊꯧꯒꯤꯅꯣ? ꯃꯔꯥꯏꯅ ꯉꯥꯡꯉꯦ ꯉꯥꯡꯖꯩꯗꯣꯅ꯫ ꯀꯔꯤ ꯃꯊꯧ ꯇꯥꯕꯤꯔꯤꯕꯅꯣ? ꯅꯁꯥ ꯅꯁꯥꯒꯤꯗꯨ ꯁꯦꯝꯃꯣ ꯍꯥꯏꯕ꯫ ꯅꯁꯥ ꯅꯁꯥꯒꯤꯗꯨ ꯁꯦꯝꯃꯣ꯫ ꯑꯩ ꯇꯟꯗꯅ ꯅꯍꯤ ꯌꯨꯇꯨꯕꯁꯤꯗ ꯚꯤꯗꯤꯑꯣ ꯑꯃꯐꯥꯎ ꯑꯞꯂꯣꯗ ꯇꯧꯗꯦ꯫ ꯐꯦꯁꯕꯨꯛꯇ ꯔꯤꯜ 10 ꯃꯔꯨꯝ ꯍꯦꯟꯅ ꯑꯞꯂꯣꯗ ꯇꯧꯒꯦ, ꯁꯦꯡꯅ ꯍꯥꯏꯕꯗ꯫ ꯀꯔꯤ ꯍꯥꯏꯕꯗꯤ ꯇꯟꯖꯜꯂꯛꯂꯕ꯫ ꯑꯗꯨꯅꯤ ꯃꯌꯥꯝ, ꯑꯗꯨ ꯀꯔꯤꯒꯨꯝꯕ ꯍꯦꯟꯖꯜ ꯈꯣꯠꯆꯜꯈꯤꯕ ꯌꯥꯎꯔꯁꯨ, ꯑꯩꯅ ꯉꯥꯡꯈ꯭ꯔꯤꯉꯩꯁꯤꯕꯨꯗꯤ ꯂꯣꯏꯅ ꯂꯥꯏꯟꯗꯇꯅꯤ, ꯑꯩ ꯈꯪꯉꯤ ꯏꯁꯥꯃꯛ꯫ ꯑꯗꯣ ꯀꯔꯤꯒꯨꯝꯕ ꯍꯦꯟꯖꯜꯈꯤꯕ ꯃꯕꯨꯛ ꯅꯥꯕꯁꯦ ꯐꯠꯇꯦ, ꯈꯪꯉꯤꯕ꯭ꯔꯥ? ꯃꯤꯒꯤ ꯕꯗꯋꯥꯁꯦ ꯑꯩ ꯄꯨꯖꯅꯤꯡꯗ꯭ꯔꯦ, ꯁꯦꯡꯅ ꯍꯥꯏꯕꯗ꯫ ꯑꯗꯨ ꯀꯔꯤꯒꯨꯝꯕ ꯁꯣꯏꯈꯤꯕ ꯌꯥꯎꯔꯁꯨ ꯅꯅꯥꯎꯅ ꯍꯦꯟꯅ ꯉꯥꯛꯄꯤꯌꯨ, ꯁꯦꯡꯅ ꯍꯥꯏꯕꯗ꯫ ꯑꯗꯨ ꯈꯛꯇꯅꯤ꯫ ꯊꯃꯣꯏ ꯁꯦꯡꯈ꯭ꯔꯕ ꯖꯥꯠꯅꯤ, ꯀꯔꯤꯝꯇ ꯀꯅꯥꯝꯇꯒꯤ ꯗꯨꯁꯃꯅꯤ ꯑꯩ ꯊꯝꯖꯗꯦ꯫ ꯑꯩ ꯃꯩꯇꯩꯕꯨꯁꯨ ꯗꯨꯁꯃꯅꯤ ꯊꯝꯖꯗꯦ, ꯀꯨꯀꯤꯕꯨꯁꯨ ꯗꯨꯁꯃꯅꯤ ꯊꯝꯖꯗꯦ, ꯄꯥꯉꯜꯕꯨꯁꯨ ꯗꯨꯁꯃꯅꯤ ꯊꯝꯖꯗꯦ꯫ ꯂꯣꯏꯅ ꯑꯩ ꯏꯟꯁꯥꯟ ꯃꯤ ꯑꯃꯒꯤ ꯃꯤꯠꯌꯦꯡꯗ ꯑꯩ ꯌꯦꯡꯉꯤꯕꯅꯤ꯫ ꯁꯦꯡꯅ ꯍꯥꯏꯕꯗ, ꯀꯨꯀꯤꯁꯨ ꯏꯟꯁꯥꯟꯅꯤ, ꯃꯩꯇꯩꯁꯨ ꯏꯟꯁꯥꯟꯅꯤ, ꯄꯥꯉꯜꯁꯨ ꯏꯟꯁꯥꯟꯅꯤ, ꯂꯣꯏꯅ ꯄꯨꯂꯞ ꯂꯩꯃꯤꯟꯅꯗꯧꯔꯤꯕꯅꯤ꯫ ꯗꯨꯅꯤꯌꯥꯁꯦ ꯀꯗꯥꯏꯗꯁꯨ ꯈꯠꯅꯗꯕ ꯅꯠꯇꯦ, ꯃꯐꯝ ꯈꯨꯗꯤꯡꯗ ꯈꯠꯅꯩ, ꯈꯠꯅꯔꯒꯁꯨ ꯑꯃꯨꯛꯀ ꯌꯥꯅꯩ, ꯁꯦꯡꯅ ꯍꯥꯏꯕꯗ꯫ ꯑꯗꯨ ꯈꯛꯇꯅꯤ꯫ ꯑꯗꯨ ꯅꯍꯤꯗꯒꯤ ꯑꯗꯨꯝ ꯚꯤꯗꯤꯑꯣꯁꯦ ꯑꯩ ꯆꯝꯅ ꯑꯇꯣꯞꯄ, ꯃꯗꯩꯗꯤ ꯒꯜꯐꯁꯦ ꯃꯌꯥꯝ ꯑꯃ ꯑꯩꯅ ꯚꯤꯗꯤꯑꯣꯁꯦ ꯅꯧꯅ ꯁꯦꯝꯂꯛꯄꯗꯗꯤ ꯃꯌꯥꯝ ꯑꯃ ꯍꯥꯏꯔꯝꯃꯦꯕ, "ꯏꯇꯥꯎ, ꯂꯥꯏꯟ ꯑꯝꯇ ꯇꯧꯕꯤꯔꯛꯎ, ꯑꯗꯨ ꯇꯧ꯫" ꯂꯥꯏꯟ ꯇꯧꯔꯦ, ꯗꯤꯜꯂꯤ ꯕꯣꯝꯕꯦꯗ ꯚꯤꯖꯥ ꯂꯩꯔꯦ ꯍꯥꯏꯔꯛꯂꯦ꯫ ꯑꯗꯨ ꯆꯠꯂꯣꯗꯅ, ꯆꯠꯂꯒ ꯌꯦꯡꯂꯣꯕ꯫ ꯃꯥꯅꯤ, ꯃꯥꯅꯤ, ꯑꯪꯀꯜꯒꯤ ꯃꯤꯡꯗꯅꯦ, ꯚ꯭ꯌꯨ ꯂꯧꯕꯒꯤ ꯑꯪꯀꯜꯒꯤ ꯃꯤꯡꯗ, ꯑꯪꯀꯜ ꯅꯠꯇ꯭ꯔꯗꯤ ꯂꯩꯇ꯭ꯔꯕ꯭ꯔꯥꯕ? ꯑꯩꯅ ꯍꯥꯏꯕꯗꯤ ꯑꯪꯀꯜꯗꯨꯕꯨꯗꯤ ꯍꯧꯖꯤꯛ ꯐꯥꯎꯔꯦ, ꯃꯌꯥꯝꯅ ꯁꯞꯄꯣꯔꯠ ꯇꯧꯕꯤꯗꯅ, ꯑꯜꯍꯝꯗꯨꯂꯤꯜꯂꯥ꯫ ꯄꯥꯉꯜ ꯃꯆꯥ ꯑꯃ ꯐꯥꯎꯔꯛꯄꯅꯤ꯫ ꯃꯩꯇꯩ ꯏꯆꯤꯟ ꯏꯅꯥꯎ, ꯄꯥꯉꯜ ꯏꯆꯤꯟ ꯏꯅꯥꯎ ꯂꯣꯏꯅꯃꯛꯅ ꯁꯞꯄꯣꯔꯠ ꯇꯧꯕꯤꯗꯅ ꯃꯥꯕꯨꯁꯨ ꯐꯥꯎꯍꯜꯂꯦ꯫ ꯍꯥ? ꯑꯇꯩ ꯃꯈꯥ ꯊꯪꯕꯗꯨꯁꯨ ꯐꯥꯎꯅꯕ ꯇꯧꯔꯛꯑꯣꯕ꯫ ꯑꯇꯩ ꯃꯈꯥꯗꯨꯁꯨꯅꯦ, ꯑꯇꯩ ꯑꯇꯩ ꯀꯣꯟꯇꯦꯟ ꯁꯦꯝꯂꯒꯅꯦ, ꯐꯥꯎꯅꯕ ꯇꯧꯕꯤꯔꯛꯑꯣꯕ꯫ ꯑꯗꯨ ꯅꯠꯇꯕꯤꯗ ꯃꯥꯏ ꯃꯃꯤꯡꯁꯦ ꯄꯜꯍꯧꯗꯗꯅ ꯚꯤꯗꯤꯑꯣ ꯁꯦꯝꯗ꯭ꯔꯗꯤ ꯉꯝꯗ꯭ꯔꯕ ꯖꯥꯠꯂꯕ? ꯃꯥꯕꯨ ꯆꯩꯔꯛꯂꯦ, ꯆꯩꯅꯖꯩ, ꯂꯣꯏꯔꯦ, ꯃꯈꯣꯏ ꯉꯥꯡꯅꯖꯩ, ꯈꯪꯅꯗꯅ ꯃꯃꯥꯡꯉꯩꯗꯁꯨ ꯍꯥꯏꯅꯕ ꯂꯩ, ꯍꯥꯏꯅꯔꯒ ꯆꯩꯅꯕ ꯈꯣꯠꯅꯕꯅꯤ ꯑꯣꯏꯔꯝꯃꯁꯨ ꯌꯥꯏꯅ꯫ ꯑꯗꯨꯏ ꯁꯥꯏꯠꯇꯨꯗ ꯊꯝꯕꯤꯌꯣꯕ꯫ ꯑꯗꯨ ꯅꯠꯇꯕꯤꯗ ꯑꯗꯨꯒꯤ ꯚꯤꯗꯤꯑꯣ ꯑꯃꯨꯛꯀ ꯅꯞꯆꯟꯅꯔꯒ ꯉꯥꯡꯅ ꯈꯣꯠꯅꯗꯅ ꯇꯧꯔꯤꯗꯨ ꯌꯥꯝꯅ ꯅꯨꯡꯁꯤꯗꯕꯒꯤ ꯅꯤꯡꯊꯤꯅ ꯆꯩꯊꯠꯂꯣ ꯍꯥꯏꯅꯅꯤ꯫ ꯑꯀꯥꯝ ꯑꯄꯦꯠꯅ ꯅꯤꯡꯊꯤꯅ ꯆꯩꯊꯠꯂꯛꯑꯗꯤꯅꯦ, ꯃꯄꯨꯟꯁꯤ ꯆꯨꯞꯄ ꯚꯤꯗꯤꯑꯣ ꯁꯦꯝꯂꯝꯂꯣꯏꯀꯣ꯫ ꯃꯤꯒꯤ ꯚꯤꯗꯤꯑꯣ ꯅꯞꯇꯅ ꯑꯃꯨꯛꯀ ꯚ꯭ꯌꯨ ꯂꯧꯕꯒꯤ, ꯁꯕꯁꯀ꯭ꯔꯥꯏꯕ ꯂꯧꯕꯒꯤ, ꯐꯣꯂꯣ ꯂꯧꯕꯒꯤ ꯇꯧꯕ ꯁꯥꯔꯤ ꯃꯈꯩꯗꯣ ꯌꯥꯝ ꯁꯥꯊꯤꯅ ꯆꯩꯔꯛꯀꯅꯤ꯫ ꯐꯔꯦ, ꯑꯩꯁꯦ ꯌꯥꯔꯔꯣꯏ꯫ ꯍꯨꯏꯅꯥꯎ ꯈꯔ ꯐꯣꯟ ꯇꯧꯔꯛꯂꯦ, ꯈꯪꯉꯤꯕ꯭ꯔꯥꯅꯦ? ꯍꯨꯏꯅꯥꯎ ꯈꯔ ꯐꯣꯟ ꯇꯧꯔꯛꯂꯦ, ꯈꯪꯉꯤꯕ꯭ꯔꯥꯅꯦ? ꯍꯨꯏꯅꯥꯎ ꯑꯆꯧꯕ ꯈꯔ ꯐꯣꯟ ꯇꯧꯔꯛꯂꯦ, ꯁꯦꯡꯅ ꯍꯥꯏꯕꯗ꯫ ꯑꯗꯨꯅ ꯑꯩꯁꯦ ꯁꯤꯗ ꯂꯣꯏꯖꯔꯒꯦ꯫ ꯑꯗꯨ ꯈꯛꯇꯅꯤ꯫ ꯁꯂꯥꯝ ꯑꯂꯩꯀꯨꯝ꯫